ꯎꯈ꯭ꯔꯨꯜꯒꯤ ꯃꯣꯕꯥ ꯁꯨꯔꯨꯡ ꯌꯦꯡꯂꯨꯕ ꯄꯥꯡꯒꯜ ꯅꯍꯥ ꯈꯔ ꯍꯜꯂꯛꯄꯒꯤ ꯂꯝꯕꯤꯗ ꯀꯨꯀꯤꯁꯤꯡꯅ ꯐꯨꯔꯛꯂꯦ꯫ ꯅꯍꯥ ꯑꯃ ꯃꯈꯣꯡ ꯇꯦꯛꯄꯗꯒꯤ ꯖꯦꯅꯤꯝꯁꯇ ꯂꯥꯏꯀꯠꯅꯔꯤ꯫ ꯊꯧꯗꯣꯛ ꯑꯁꯤ ꯉꯔꯥꯡ ꯅꯨꯃꯤꯗꯥꯡ ꯄꯨꯡ 6:30ꯔꯣꯝ ꯇꯥꯕ ꯑꯗꯨꯋꯥꯏꯗ ꯎꯈ꯭ꯔꯨꯜ ꯗꯤꯁꯇ꯭ꯔꯤꯛꯀꯤ ꯂꯤꯇꯥꯟ ꯄꯨꯂꯤꯁ ꯁ꯭ꯇꯦꯁꯟꯅ ꯀꯣꯟꯕ ꯁꯪꯀꯥꯏ ꯀꯨꯀꯤ ꯚꯤꯂꯦꯖꯇ ꯊꯣꯛꯈꯤꯕꯅꯤ ꯍꯥꯏꯔꯤ꯫ ꯏꯝꯄꯦꯛ ꯅ꯭ꯌꯨꯖꯅ ꯐꯪꯕ ꯄꯥꯎꯗ, ꯃꯤꯑꯣꯏ 32ꯅ ꯁꯥꯕ ꯄꯥꯡꯒꯜ ꯅꯍꯥ ꯀꯥꯡꯕꯨ ꯑꯃ ꯉꯔꯥꯡ ꯑꯌꯨꯛ ꯄꯨꯡ 9ꯔꯣꯝ ꯇꯥꯕꯗ ꯃꯣꯕꯥ ꯁꯨꯔꯨꯡ ꯌꯦꯡꯕ ꯆꯠꯈꯤ꯫ ꯁꯨꯔꯨꯡ ꯑꯗꯨ ꯌꯦꯡꯂꯨꯔꯒ ꯍꯜꯂꯛꯄꯒꯤ ꯂꯝꯕꯤꯗ ꯁꯪꯀꯥꯏ ꯀꯨꯀꯤ ꯚꯤꯂꯦꯖꯇ ꯆꯠꯃꯤꯟꯅꯕ ꯅꯍꯥ ꯈꯔ ꯉꯥꯏꯗꯨꯅ ꯂꯩꯅꯈꯤ꯫ ꯇꯥꯟꯖꯥ ꯑꯗꯨꯗ ꯀꯨꯀꯤ ꯅꯍꯥ ꯑꯍꯜꯁꯤꯡ ꯊꯣꯔꯛꯇꯨꯅ ꯀꯔꯤ ꯇꯧꯕ ꯂꯥꯛꯄꯅꯣ ꯍꯥꯏꯅ ꯋꯥꯍꯪ ꯇꯧꯔꯛꯄꯗ ꯃꯣꯕꯥ ꯁꯨꯔꯨꯡ ꯌꯦꯡꯂꯨꯕꯅꯤ, ꯃꯈꯣꯏ ꯄꯨꯝꯅꯃꯛ ꯄꯥꯡꯒꯜ ꯐꯨꯔꯨꯞꯀꯤ ꯃꯤꯑꯣꯏꯅꯤ ꯍꯥꯏꯅ ꯃꯁꯛ ꯇꯥꯛꯈꯤ꯫ ꯑꯗꯨꯕꯨ ꯈꯪꯍꯧꯗꯅ ꯀꯨꯀꯤꯁꯤꯡ ꯑꯗꯨꯅ ꯂꯥꯎꯗ ꯁ꯭ꯄꯤꯀꯔ ꯁꯤꯖꯤꯟꯅꯗꯨꯅ ꯂꯥꯎꯕꯗꯒꯤ ꯃꯁꯤꯡ ꯌꯥꯝꯂꯕ ꯈꯨꯟꯖꯥꯁꯤꯡ ꯊꯣꯔꯛꯇꯨꯅ ꯐꯨꯔꯛꯈꯤꯕꯅꯤ ꯍꯥꯏꯔꯤ꯫ ꯅꯥꯀꯜ ꯑꯃꯔꯣꯝꯗ, ꯊꯧꯗꯣꯛ ꯑꯁꯤꯒꯤ ꯃꯇꯥꯡꯗ ꯁꯪꯀꯥꯏ ꯌꯨꯊ ꯀ꯭ꯂꯕꯀꯤ ꯃꯥꯏꯀꯩꯗꯒꯤ ꯂꯝꯀꯣꯏꯕ ꯂꯥꯛꯈꯤꯕ ꯄꯥꯡꯒꯜ ꯅꯍꯥꯁꯤꯡ ꯑꯗꯨ ꯁꯪꯀꯥꯏ ꯚꯤꯂꯦꯖꯇ ꯌꯧꯔꯛꯇꯨꯅ ꯄꯨꯡ 1.5 ꯍꯦꯟꯅ ꯂꯩꯈꯤ꯫ ꯃꯈꯣꯏꯅ ꯂꯥꯎ ꯈꯣꯡꯗꯨꯅ ꯂꯥꯡꯂꯤꯕ ꯑꯗꯨ ꯇꯧꯗꯅꯕ ꯑꯍꯜ ꯑꯃꯅ ꯍꯥꯏꯔꯨꯕꯗ ꯐꯖꯗꯕ ꯋꯥꯍꯩ ꯁꯤꯖꯤꯟꯅꯗꯨꯅ ꯉꯥꯡꯂꯛꯈꯤ꯫ ꯑꯗꯨꯕꯨ ꯄꯥꯡꯒꯜ ꯅꯍꯥꯁꯤꯡ ꯑꯗꯨ ꯆꯠꯈꯤꯅꯕ ꯍꯥꯏꯕꯗ ꯒꯥꯔꯤꯒꯤ ꯑꯦꯛꯁꯤꯂꯦꯇꯔ ꯂꯩꯈꯠꯇꯨꯅ ꯍꯦꯟꯅ ꯑꯀꯥꯏꯕ ꯄꯤꯔꯛꯈꯤ꯫ ꯈꯣꯏꯁꯥꯎꯅꯔꯕ ꯈꯨꯟꯖꯥꯁꯤꯡꯅ ꯂꯝꯕꯤ ꯊꯤꯡꯗꯨꯅ ꯃꯈꯣꯏꯕꯨ ꯋꯥꯔꯛꯄ ꯍꯧꯔꯛꯈꯤꯕꯅꯤ꯫ ꯄꯥꯡꯒꯜ ꯅꯍꯥ ꯑꯃꯅ ꯍꯥꯎꯄꯨ ꯀꯨꯀꯤ ꯀꯧꯕ ꯃꯤꯑꯣꯏ ꯑꯃ ꯐꯨꯔꯛꯄꯗꯒꯤ ꯈꯨꯟꯖꯥꯁꯤꯡ ꯆꯪꯁꯤꯟꯗꯨꯅ ꯄꯥꯡꯒꯜ ꯅꯍꯥꯁꯤꯡ ꯑꯗꯨ ꯐꯨꯔꯛꯈꯤꯕꯅꯤ ꯍꯥꯏꯅ ꯁꯦꯡꯗꯣꯔꯛꯂꯤ꯫ ꯂꯥꯜꯍꯧꯕ ꯑꯅꯤ ꯂꯩꯔꯝꯃꯦ ꯇ꯭ꯔꯥꯏꯕꯦꯜꯒꯤ꯫ ꯑꯗꯨ ꯂꯥꯜꯍꯧꯕ ꯑꯅꯤꯁꯤꯅ ꯀꯥꯏꯗꯩꯅꯣ ꯍꯥꯏ, ꯑꯩꯈꯣꯏ ꯏꯝꯐꯥꯜꯗꯩꯅꯦ ꯍꯥꯏ, ꯔꯥꯏꯗ ꯂꯥꯛꯄꯅꯦ ꯍꯥꯏ꯫ ꯑꯗ ꯃꯨꯁꯂꯤꯝꯁꯤꯡꯅ ꯍꯥꯏ, "ꯐꯔꯦ ꯐꯔꯦ ꯆꯠꯂꯣꯅ" ꯍꯥꯏ꯫ ꯑꯗꯨꯝ ꯂꯥꯛꯑꯦ꯫ ꯑꯗꯨꯒ ꯎꯈ꯭ꯔꯨꯜ ꯂꯤꯇꯥꯟꯗꯩ ꯈꯔ ꯍꯥꯏꯊꯔꯒ ꯀꯨꯀꯤ ꯈꯨꯟ ꯃꯆꯥ ꯑꯃ ꯂꯩꯔꯝꯃꯦ꯫ ꯀꯨꯀꯤ ꯈꯨꯟ ꯃꯆꯥꯒꯤꯁꯦ ꯑꯩꯈꯣꯏꯗꯤ ꯀꯨꯀꯤꯅꯦꯁꯨ ꯇꯁꯦꯡꯅ ꯈꯪꯖꯍꯧꯗꯦ꯫ ꯑꯗ ꯃꯣꯏꯁꯦ ꯑꯗꯨꯗ ꯑꯩꯈꯣꯏ ꯏꯃꯥꯟꯅꯕ ꯑꯃ ꯉꯥꯏꯔꯤꯉꯩꯁꯤꯗ ꯃꯣꯏꯁꯦ ꯇꯂꯞꯀ꯭ꯋꯥ ꯆꯥꯔꯤꯉꯩꯗ ꯃꯣꯏ ꯂꯣꯟꯗ ꯃꯥꯏꯞꯇ ꯂꯥꯎꯔꯒ ꯑꯩꯈꯣꯏꯁꯦ ꯊꯥꯆꯜꯂꯦ꯫ ꯍꯦꯛꯇ ꯒꯥꯔꯤ ꯊꯨꯒꯥꯏꯔꯛꯄ, ꯃꯤꯉꯣꯟꯗ ꯅꯨꯡꯅ ꯊꯣꯝꯖꯤꯟꯕ ꯇꯧꯔꯒ ꯂꯥꯛꯑꯦ꯫ ꯒꯥꯔꯤ ꯑꯃꯈꯣꯏ ꯂꯣꯏ ꯁꯣꯛꯑꯦ, ꯏꯃꯥꯟꯅꯕ ꯈꯣꯏꯁꯨ ꯁꯣꯛꯑꯦ꯫ ꯑꯗꯣ ꯃꯣꯏ ꯎꯜꯇꯥ ꯀꯦꯁꯅꯤ, ꯑꯩꯈꯣꯏ ꯀꯅꯥꯝꯇ ꯒꯥꯔꯤ ꯊꯦꯡꯉꯝꯕ ꯂꯩꯇꯦ꯫ ꯑꯩꯈꯣꯏ ꯐꯖꯅ ꯅꯣꯔꯃꯦꯜꯗ ꯊꯧ ꯂꯥꯛꯑꯦ꯫ ꯃꯣꯏ 9 ꯐꯥꯏ ꯍꯥꯏꯕꯅꯦ, ꯑꯗꯣ ꯃꯣꯏ ꯄꯨꯡ 2:30, 3 ꯑꯗꯨꯋꯥꯏ ꯊꯥꯗꯣꯔꯛꯑꯦꯕꯅꯦ꯫ ꯑꯩ ꯏꯃꯥꯟꯅꯕ ꯑꯃꯁꯨ ꯃꯈꯨꯠ ꯁꯤꯗ ꯁꯣꯛꯑꯦ, ꯑꯩꯅ ꯈꯣꯡ ꯇꯦꯛꯑꯦ, ꯑꯗ ꯑꯇꯩꯅ ꯈꯗꯥꯡ ꯀꯥꯏꯕ, ꯃꯅꯝꯒꯟꯗ ꯃꯩꯅ ꯄꯣꯛꯄ ꯈꯣꯠꯄ, ꯃꯩꯍꯨꯝꯅ ꯀꯜꯂꯛꯄꯗꯣ, ꯑꯗꯨ ꯈꯔ ꯌꯥꯎꯋꯦ꯫